ꯃꯥꯂꯦꯝ ꯑꯁꯤꯗ ꯅꯪ ꯂꯩꯔꯝꯕꯅꯅꯦ ꯉꯁꯤ ꯑꯩꯅ ꯊꯃꯣꯏ ꯄꯥꯜꯂꯤꯕꯁꯦ ꯅꯨꯡꯁꯤꯕ ꯃꯁꯛ ꯈꯪꯂꯤꯕꯁꯦ ꯑꯩꯅ ꯑꯁꯨꯛ ꯀꯨꯏꯅ ꯂꯩꯔꯛꯄ ꯑꯁꯤꯗ ꯄꯥꯛ ꯆꯥꯎꯔꯕ ꯃꯥꯂꯦꯝ ꯑꯁꯤꯗ ꯀꯅꯥꯒꯨꯝꯕꯤ ꯑꯃꯠꯇ ꯊꯦꯡꯅꯗ꯭ꯔꯦ ꯅꯪꯗꯧꯅ ꯅꯨꯡꯁꯤꯕꯁꯨ ꯐꯥꯎꯕ ꯂꯩꯇ꯭ꯔꯤ ꯑꯗꯨꯕꯨ ꯅꯪ ꯊꯦꯡꯅꯕꯗꯒꯤ ꯑꯩꯅ ꯉꯁꯤ ꯅꯨꯡꯁꯤꯕ ꯃꯁꯛ ꯈꯪꯂꯤꯕ ꯑꯩꯒꯤ ꯅꯨꯡꯁꯤꯕꯒꯤ ꯍꯧꯔꯛꯐꯝꯗꯤ ꯅꯪ ꯈꯛꯇꯅꯤ ꯂꯩꯔꯝꯕꯅ ꯃꯥꯂꯦꯝ ꯑꯁꯤꯗ ꯊꯃꯣꯏ ꯄꯥꯜꯂꯝꯕꯅꯤ ꯅꯨꯡꯁꯤꯕ ꯂꯩꯔꯝꯕꯅꯤ ꯆꯥꯎꯔꯕ ꯃꯥꯂꯦꯝ ꯑꯁꯤꯗ ꯑꯩꯒꯤ ꯅꯨꯡꯁꯤꯕꯒꯤ ꯍꯧꯔꯛꯐꯝ ꯅꯪ ꯈꯛꯇꯅꯤ ꯄꯥꯛ ꯆꯥꯎꯔꯕ ꯃꯥꯂꯦꯝ ꯑꯁꯤꯗ ꯑꯩꯒꯤ ꯅꯨꯡꯁꯤꯕꯒꯤ ꯍꯧꯔꯛꯐꯝ ꯅꯪꯇꯅꯤ ꯅꯪꯇꯅꯤ Caiu, Paulo levou. Oi, claro. Oh, eu vou ter que ir. Oi, Andra, eu tô pânico, eu tô. Ok, lá.